ꯇꯥꯕꯤꯔꯤꯕꯁꯤꯡꯕꯨ ꯇꯔꯥꯝꯅ ꯑꯣꯛꯁꯤꯟꯖꯕꯒ ꯂꯣꯏꯅꯅ ꯉꯁꯤ ꯁꯦꯞꯇꯦꯝꯕꯔꯒꯤ ꯇꯥꯡ 24 ꯏꯔꯥꯏ ꯅꯨꯃꯤꯠꯀꯤ ꯈꯣꯝꯖꯤꯟꯕ ꯄꯥꯎ ꯁꯟꯗꯣꯛꯆꯔꯤ꯫ ꯑꯍꯥꯟꯕꯗ ꯃꯔꯨꯑꯣꯏꯕ ꯄꯥꯎ꯫ ꯗꯣꯔꯣꯡ ꯖꯤꯂꯥꯒꯤ ꯒꯣꯔꯨꯈꯨꯇꯤ ꯂꯥꯟꯕꯨꯡ ꯑꯣꯟꯈ꯭ꯔꯦ, ꯑꯊꯣꯟ ꯑꯕꯣꯃꯩꯕꯨ ꯇꯝꯊꯤꯅ ꯍꯥꯠꯇꯣꯛꯄꯤꯈ꯭ꯔꯦ꯫ ꯀꯁꯥꯔꯗ ꯃꯅꯤꯄꯨꯔꯤ ꯃꯨꯁꯂꯤꯝꯁꯤꯡꯒꯤ ꯃꯤꯁꯤꯡ ꯊꯤꯕꯒꯤ ꯊꯕꯛ ꯆꯠꯊꯔꯤ꯫ ꯂꯈꯤꯄꯨꯔꯗ ꯂꯝꯒꯤ ꯗꯂꯥꯜ ꯑꯅꯤ ꯄꯨꯂꯤꯁ ꯔꯤꯃꯥꯟꯗ ꯊꯝꯈ꯭ꯔꯦ꯫ ꯁꯥꯎꯗꯤ ꯑꯔꯕꯇ ꯁꯤꯅꯦꯃꯥ ꯍꯣꯜ ꯍꯥꯡꯕꯒꯤ ꯑꯌꯥꯕ ꯄꯤꯈ꯭ꯔꯦ꯫ ꯍꯧꯖꯤꯛ ꯑꯃꯨꯛ ꯃꯆꯥ ꯈꯥꯏꯅ ꯄꯥꯎ ꯄꯤꯖꯔꯤ꯫ ꯗꯣꯔꯣꯡ ꯖꯤꯂꯥꯒꯤ ꯒꯣꯔꯨꯈꯨꯇꯤ ꯂꯥꯟꯕꯨꯡ ꯑꯣꯟꯈ꯭ꯔꯦ꯫ ꯗꯣꯔꯣꯡ ꯖꯤꯂꯥꯒꯤ ꯃꯅꯨꯡ ꯆꯟꯅ ꯂꯩꯕ ꯒꯣꯔꯨꯈꯨꯇꯤꯗ ꯂꯩꯉꯥꯛꯀꯤ ꯃꯥꯏꯀꯩꯗꯒꯤ ꯑꯥꯏꯟ ꯀꯥꯏꯅ ꯀꯣꯟꯁꯤꯟꯗꯨꯅ ꯂꯩꯕ ꯂꯝꯁꯤꯡ ꯇꯛꯈꯥꯏꯕꯒꯤ ꯊꯧꯗꯣꯛꯇ ꯄꯨꯂꯤꯁ ꯑꯃꯁꯨꯡ ꯄ꯭ꯔꯖꯥꯒ ꯍꯛꯊꯦꯡꯅꯅ ꯈꯨꯠ ꯊꯣꯛꯅꯔꯛꯄꯗꯒꯤ ꯃꯤꯑꯣꯏ ꯑꯅꯤ ꯁꯤꯔꯦ, ꯑꯗꯨꯒ ꯃꯤꯑꯣꯏ ꯀꯌꯥ ꯃꯔꯨꯝ ꯑꯃꯅ ꯑꯁꯣꯛ ꯑꯄꯟ ꯅꯪꯂꯦ꯫ ꯂꯝ ꯇꯛꯈꯥꯏꯕꯒꯤ ꯃꯥꯌꯣꯛꯇ ꯌꯥꯅꯤꯡꯗꯕ ꯐꯣꯡꯗꯣꯛꯇꯨꯅ ꯈꯨꯟꯖꯥꯁꯤꯡꯅ ꯊꯧꯃꯤꯁꯤꯡꯒ ꯈꯨꯠ ꯊꯣꯛꯅꯈꯤ꯫ ꯂꯩꯉꯥꯛꯀꯤ ꯉꯥꯛ ꯁꯦꯟꯕ ꯊꯧꯃꯤꯁꯤꯡꯅ ꯔꯕꯔ ꯕꯨꯂꯦꯠ, ꯇꯤꯌꯥꯔ ꯒꯦꯁ ꯑꯃꯁꯨꯡ ꯅꯣꯡꯊꯛꯇ ꯕ꯭ꯂꯦꯡ ꯐꯥꯌꯔ ꯇꯧꯈꯤ꯫ ꯊꯧꯗꯣꯛ ꯑꯁꯤꯗ ꯅꯣꯡꯃꯩ ꯒꯨꯂꯤ ꯄꯥꯟꯗꯨꯅ ꯁꯦꯈ ꯐꯔꯤꯗ ꯑꯃꯁꯨꯡ ꯁꯗꯥꯝ ꯍꯨꯁꯦꯟ ꯀꯧꯕ ꯈꯨꯟꯃꯤ ꯑꯅꯤ ꯁꯤꯈꯤ꯫ ꯂꯩꯉꯥꯛꯅ ꯅꯦꯛꯇꯨꯅ ꯄꯨꯔꯛꯄ ꯕꯤꯖꯦ ꯕꯅꯤꯌꯥ ꯀꯧꯕ ꯐꯣꯇꯣꯒ꯭ꯔꯥꯐꯔ ꯑꯃꯅ ꯂꯩꯃꯥꯏꯗ ꯇꯥꯗꯨꯅ ꯂꯩꯔꯕ ꯈꯨꯟꯃꯤ ꯑꯃꯒꯤ ꯃꯊꯛꯇ ꯀꯥꯎꯕ ꯊꯤꯟꯕ ꯇꯧꯕꯒꯤ ꯚꯤꯗꯤꯑꯣ ꯑꯃ ꯏꯟꯇꯔꯅꯦꯠꯀꯤ ꯃꯤꯗꯤꯌꯥꯁꯤꯡꯗ ꯚꯥꯏꯔꯦꯜ ꯑꯣꯏꯔꯛꯄꯗꯒꯤ ꯃꯥꯏꯀꯩ ꯀꯌꯥꯗꯒꯤ ꯃꯔꯥꯜ ꯂꯩꯖꯗꯕ ꯃꯤꯑꯣꯏꯁꯤꯡꯕꯨ ꯇꯛꯈꯥꯏꯗꯨꯅ ꯇꯥꯟꯊꯣꯛꯄꯁꯤ ꯃꯤꯅꯨꯡꯁꯤ ꯌꯥꯎꯗꯕꯒꯤ ꯊꯧꯑꯣꯡꯅꯤ꯫ ꯑꯊꯨꯕꯗ ꯑꯁꯤꯒꯨꯝꯕ ꯑꯥꯏꯟ ꯀꯥꯏꯕ ꯃꯤꯅꯨꯡꯁꯤ ꯈꯪꯗꯕ ꯊꯧꯗꯣꯛ ꯑꯁꯤ ꯇꯣꯛꯀꯗꯕꯅꯤ ꯍꯥꯏꯅ ꯄ꯭ꯔꯇꯤꯕꯥꯗ ꯇꯧꯔꯛꯂꯤ꯫ ꯔꯥꯏꯖ꯭ꯌ ꯗꯣꯜꯒꯤ ꯑꯈꯤꯜ ꯒꯣꯒꯣꯏꯅꯁꯨ ꯂꯩꯉꯥꯛꯀꯤ ꯃꯐꯝꯗ ꯑꯁꯤꯒꯨꯝꯕ ꯃꯤꯅꯨꯡꯁꯤ ꯌꯥꯎꯗꯕ ꯊꯧꯑꯣꯡ ꯑꯁꯤ ꯑꯊꯨꯕꯗ ꯇꯣꯛꯀꯗꯕꯅꯤ ꯍꯥꯏꯈ꯭ꯔꯦ꯫ ꯂꯩꯉꯥꯛꯀꯤ ꯉꯥꯛꯁꯦꯟꯕ ꯃꯤꯑꯣꯏ ꯃꯥꯄꯟꯁꯨ ꯑꯁꯣꯛ ꯑꯄꯟ ꯅꯪꯈꯤ꯫ ꯐꯣꯇꯣꯒ꯭ꯔꯥꯐꯔ ꯕꯤꯖꯦ ꯕꯅꯤꯌꯥꯕꯨ ꯗꯣꯔꯣꯡ ꯄꯨꯂꯤꯁꯅ ꯐꯥꯈ꯭ꯔꯦ꯫ ꯆꯤꯡ ꯇꯝ ꯆꯥꯎꯈꯠꯃꯤꯟꯅꯔꯕꯗꯇ ꯃꯅꯤꯄꯨꯔ ꯆꯥꯎꯈꯠꯀꯗꯕꯅꯤ, ꯑꯦꯁꯦꯝꯕ꯭ꯂꯤ ꯑꯁꯤ ꯈꯨꯟ ꯑꯃꯒꯤ ꯃꯤꯇꯤꯡ ꯅꯠꯇꯦ ꯍꯥꯏꯕꯅꯆꯤꯡꯕ ꯐꯖꯕ ꯋꯥꯈꯜꯂꯣꯟ ꯄꯨꯗꯨꯅ ꯂꯩꯔꯝꯕ ꯖꯦꯂꯤꯌꯥꯡꯔꯣꯡꯒꯤ ꯂꯨꯆꯤꯡꯕ ꯑꯊꯣꯟ ꯑꯕꯣꯃꯩꯕꯨ ꯇꯃꯦꯡꯂꯣꯡꯗ ꯂꯩꯕ ꯑꯦꯄꯣꯂꯣ ꯒ꯭ꯔꯥꯎꯟꯗꯒꯤ ꯅꯣꯡꯃꯩ ꯆꯤꯡꯗꯣꯟꯗ ꯐꯥꯗꯨꯅ ꯄꯨꯈ꯭ꯔꯒ ꯀꯥꯞꯇꯨꯅ ꯍꯥꯠꯇꯣꯛꯂꯝꯂꯦ꯫ ꯃꯤꯍꯥꯠ ꯑꯁꯤꯗ ꯃꯥꯏꯀꯩ ꯀꯌꯥꯗꯒꯤ ꯂꯨꯞ ꯀꯌꯥꯅ ꯄꯦꯟꯗꯕ ꯐꯣꯡꯗꯣꯔꯛꯂꯤ꯫ ꯁꯛꯈꯪꯗꯕ ꯃꯤꯑꯣꯏ ꯑꯍꯨꯝꯅ ꯃꯐꯝꯗꯨꯗꯒꯤ ꯐꯥꯗꯨꯅ ꯄꯨꯅꯕ ꯍꯣꯠꯅꯕꯗ ꯃꯨꯛꯅꯕ ꯊꯣꯛꯈꯤ꯫ ꯃꯇꯝꯗꯨꯗ ꯑꯦꯄꯣꯂꯣ ꯒ꯭ꯔꯥꯎꯟꯒꯤ ꯃꯅꯨꯡ ꯑꯃꯁꯨꯡ ꯃꯄꯥꯟꯗ ꯄꯨꯂꯤꯁ ꯄꯥꯔꯁꯣꯅꯦꯜꯁꯤꯡ ꯆꯥꯏꯊꯣꯛꯂꯒ ꯁꯦꯟꯅꯗꯨꯅ ꯂꯩꯕ ꯃꯇꯝꯅꯤ ꯍꯥꯏꯅ ꯄꯥꯎ ꯑꯁꯤꯅ ꯃꯈꯥ ꯇꯥꯔꯤ꯫ ꯃꯅꯤꯄꯨꯔꯤ ꯃꯨꯁꯂꯤꯝꯁꯤꯡꯒꯤ ꯂꯨꯞ ꯀꯌꯥꯒꯤ ꯑꯄꯨꯟꯕ ꯃꯅꯤꯄꯨꯔꯤ ꯃꯨꯁꯂꯤꯝ ꯄꯥꯉꯜ ꯀꯣꯑꯣꯔꯗꯤꯅꯦꯁꯟ ꯀꯃꯤꯇꯤꯒꯤ ꯃꯈꯥꯗ ꯁꯦꯝꯕ ꯁꯦꯟꯁꯁ ꯁꯕ ꯀꯃꯤꯇꯤꯅ ꯆꯠꯊꯔꯤꯕ ꯃꯤꯁꯤꯡ ꯊꯤꯕꯒꯤ ꯊꯕꯛ ꯕꯥꯁꯀꯥꯟꯗꯤꯗ ꯍꯧꯈ꯭ꯔꯦ꯫ ꯑꯇꯩ ꯑꯇꯣꯞꯄ ꯈꯨꯡꯒꯪꯁꯤꯡꯗ ꯃꯊꯪ ꯃꯊꯪ ꯃꯤꯁꯤꯡ ꯊꯤꯕꯒꯤ ꯊꯕꯛ ꯑꯁꯤ ꯆꯠꯊꯔꯛꯀꯅꯤ ꯍꯥꯏꯅ ꯁꯦꯟꯁꯁ ꯀꯃꯤꯇꯤꯒꯤ ꯃꯥꯏꯀꯩꯗꯒꯤ ꯈꯪꯍꯜꯂꯛꯂꯤ꯫ ꯑꯁꯥꯝ ꯂꯩꯉꯥꯛꯅ ꯂꯝꯒꯤ ꯗꯂꯥꯜꯁꯤꯡꯒꯤ ꯃꯥꯌꯣꯛꯇ ꯆꯠꯊꯔꯛꯂꯤꯕ ꯑꯀꯟꯕ ꯈꯣꯡꯖꯪꯗ ꯂꯈꯤꯄꯨꯔ ꯃꯍꯀꯨꯃꯥꯒꯤ ꯃꯅꯨꯡꯗ ꯂꯩꯕ ꯆꯤꯡꯅꯅꯤꯡꯉꯥꯏ ꯑꯣꯏꯕ ꯃꯤꯑꯣꯏ ꯃꯔꯤꯕꯨ ꯋꯥꯍꯪ ꯄꯥꯎꯍꯪꯒꯤꯗꯃꯛ SDPO ꯀꯨꯂꯄ꯭ꯔꯗꯤꯞ ꯚꯠꯇꯥꯆꯥꯔꯖꯒꯤ ꯌꯥꯊꯪ ꯃꯈꯥꯗ ꯂꯈꯤꯄꯨꯔ ꯊꯥꯅꯥꯗ ꯄꯨꯔꯛꯈꯤ꯫ ꯂꯈꯤꯄꯨꯔ ꯊꯥꯅꯥꯒꯤ OC Rajesh ꯗꯥꯁꯅ ꯋꯥꯍꯪ ꯄꯥꯎꯍꯪ ꯆꯠꯊꯔꯛꯂꯕ ꯇꯨꯡꯗ ꯃꯤꯑꯣꯏ ꯑꯅꯤꯕꯨ ꯊꯥꯗꯣꯛꯈꯤ, ꯑꯗꯨꯒ ꯃꯟꯖꯔꯨꯜ ꯍꯛ ꯆꯧꯙꯨꯔꯤ ꯑꯃꯁꯨꯡ ꯁꯩꯂꯦꯟ ꯗꯥꯁꯀꯤ ꯃꯊꯛꯇ IPCꯒꯤ ꯙꯥꯔꯥ 120B, 406, 420, 409, 468, 471, 384ꯒꯤ ꯃꯈꯥꯗ ꯀꯦꯁ ꯑꯃ ꯔꯦꯖꯤꯁꯇꯥꯔ ꯇꯧꯗꯨꯅ ꯂꯈꯤꯄꯨꯔꯒꯤ ꯋꯥꯌꯦꯜꯁꯪꯗ ꯄꯨꯊꯣꯛꯈꯤ꯫ ꯃꯈꯥ ꯇꯥꯅ ꯅꯨꯃꯤꯠ ꯅꯤꯅꯤꯒꯤ ꯄꯨꯂꯤꯁ ꯔꯤꯃꯥꯟꯗ ꯊꯝꯒꯅꯤ ꯍꯥꯏꯅ OC Rajesh ꯗꯥꯁꯅ ꯐꯣꯡꯗꯣꯔꯛꯂꯤ꯫ ꯑꯋꯥꯡ ꯅꯣꯡꯄꯣꯛꯇ ꯏꯍꯥꯟ ꯍꯥꯟꯅ ꯏꯂꯦꯛꯇ꯭ꯔꯤꯛꯅ ꯆꯦꯟꯕ ꯒꯥꯔꯤꯁꯤꯡꯒꯤ ꯆꯥꯔꯖꯤꯡ ꯁ꯭ꯇꯦꯁꯟ ꯑꯃ ꯒꯧꯍꯥꯇꯤꯒꯤ ꯂꯣꯈ꯭ꯔꯥꯗ ꯍꯥꯡꯗꯣꯛꯈ꯭ꯔꯦ꯫ ꯏꯂꯦꯛꯇ꯭ꯔꯤꯛ ꯚꯦꯍꯤꯀꯜ ꯆꯥꯔꯖꯤꯡ ꯁ꯭ꯇꯦꯁꯟ ꯑꯁꯤ Minister of State for Petroleum, Natural Gas, Labour and Employment Rameshwar ꯇꯦꯂꯤꯅ ꯌꯨꯝꯁꯀꯩꯁ ꯅꯨꯃꯤꯠꯇ ꯍꯥꯡꯗꯣꯛꯈꯤꯕꯅꯤ꯫ ꯑꯦꯌꯔ ꯏꯟꯗꯤꯌꯥꯒꯤ ꯆꯤꯌꯔꯃꯦꯟ ꯑꯦꯟ ꯃꯦꯅꯦꯖꯤꯡ ꯗꯥꯏꯔꯦꯛꯇꯔ ꯔꯥꯖꯤꯕ ꯕꯟꯁꯜꯕꯨ ꯃꯤꯅꯤꯁꯇ꯭ꯔꯤ ꯑꯣꯐ ꯁꯤꯚꯤꯜ ꯑꯦꯚꯤꯌꯦꯁꯟꯒꯤ ꯁꯦꯀ꯭ꯔꯦꯇꯔꯤ ꯑꯣꯏꯅ ꯈꯟꯈ꯭ꯔꯦ꯫ ꯁꯦꯞꯇꯦꯝꯕꯔꯒꯤ 30ꯗ ꯊꯕꯛꯇꯒꯤ ꯄꯣꯊꯥꯔꯒꯗꯕ ꯄ꯭ꯔꯗꯤꯞ ꯁꯤꯡ ꯈꯔꯣꯂꯥꯕꯨ ꯕꯟꯁꯜꯅ ꯃꯍꯨꯠ ꯁꯤꯟꯒꯗꯧꯔꯤꯕꯅꯤ꯫ ꯚꯥꯔꯠ ꯁꯔꯀꯥꯔꯒꯤ ꯃꯤꯅꯤꯁꯇ꯭ꯔꯤ ꯑꯣꯐ ꯏꯗꯨꯀꯦꯁꯟꯒꯤ ꯃꯈꯥꯗ ꯑꯣꯇꯣꯅꯣꯃꯁ ꯕꯣꯗꯤ ꯑꯣꯏꯅ ꯂꯩꯔꯤꯕ ꯅꯕꯣꯗꯌ ꯕꯤꯗ꯭ꯌꯥꯂꯌ ꯁꯃꯤꯇꯤꯅ ꯁꯦꯁꯟ 2022 ꯑꯃꯁꯨꯡ 2023ꯒꯤ ꯀ꯭ꯂꯥꯁ 6ꯇ ꯑꯦꯗꯃꯤꯁꯟ ꯂꯧꯒꯗꯕ ꯑꯉꯥꯡꯁꯤꯡꯗꯒꯤ ꯑꯣꯟꯂꯥꯏꯟꯒꯤ ꯈꯨꯠꯊꯥꯡꯗ ꯗꯔꯈꯥꯁ ꯀꯧꯔꯤ꯫ ꯑꯦꯄ꯭ꯂꯤꯀꯦꯁꯟ ꯊꯥꯖꯤꯟꯕꯒꯤ ꯑꯔꯣꯏꯕ ꯃꯇꯝ ꯅꯣꯕꯦꯝꯕꯔꯒꯤ 30, 2021ꯅꯤ, ꯑꯗꯨꯒ ꯆꯥꯡꯌꯦꯡ ꯄꯔꯤꯈꯥ ꯑꯦꯄ꯭ꯔꯤꯜꯒꯤ 30, 2022ꯗ ꯑꯣꯏꯒꯅꯤ ꯍꯥꯏꯔꯤ꯫ ꯑꯁꯥꯝꯒꯤ ꯃꯃꯣꯝ ꯌꯥꯁꯃꯤꯟ ꯑꯍꯃꯦꯗꯅ ꯄꯨꯊꯣꯛꯄ ꯋꯤꯜ ꯆꯤꯌꯔ ꯑꯃꯒꯤꯗꯃꯛ ꯚꯥꯔꯠꯀꯤ ꯏꯀꯥꯏ ꯈꯨꯝꯅꯅꯤꯡꯉꯥꯏ ꯑꯣꯏꯔꯕ ꯄ꯭ꯔꯦꯁꯤꯗꯦꯟꯁꯤꯌꯦꯜ ꯑꯦꯋꯥꯔꯗ ꯄꯤꯔꯒꯅꯤ꯫ ꯗꯦꯜꯂꯤꯗ ꯄꯥꯡꯊꯣꯛꯄ ꯌꯪ ꯁꯥꯏꯟꯇꯤꯁꯁꯤꯡꯒꯤ ꯀꯟꯐꯔꯦꯟꯁ ꯑꯃꯗ ꯌꯥꯁꯃꯤꯟꯅ ꯄꯨꯊꯣꯛꯄ ꯋꯤꯜ ꯆꯤꯌꯔ ꯑꯁꯤ ꯑꯍꯥꯟꯕ ꯃꯅꯥꯒꯤꯗꯃꯛ ꯈꯜꯂꯛꯄꯅꯤ꯫ ꯁꯤꯕꯁꯥꯒꯔꯒꯤ ꯌꯥꯁꯃꯤꯟ ꯑꯍꯃꯦꯗ ꯀ꯭ꯂꯥꯁ 7ꯗ ꯇꯝꯂꯤꯕꯤ ꯁꯥꯇ꯭ꯔꯤꯅꯤ꯫ ꯃꯍꯥꯛꯀꯤ ꯋꯤꯜ ꯆꯤꯌꯔ ꯑꯁꯤ ꯁꯤꯔꯤꯗꯁꯨ ꯀꯥꯕ ꯉꯝꯃꯤ ꯍꯥꯏꯔꯤ꯫ ꯊꯣꯏꯗꯣꯛꯄ ꯄꯣꯠꯊꯣꯛ ꯑꯁꯤꯒꯤꯗꯃꯛ ꯑꯣꯛꯇꯣꯕꯔꯒꯤ ꯇꯥꯡ 10ꯗ ꯄꯥꯡꯊꯣꯛꯀꯗꯕ ꯃꯤꯐꯝ ꯑꯃꯗ ꯔꯥꯁꯇ꯭ꯔꯄꯇꯤꯅ ꯌꯪ ꯁꯥꯏꯟꯇꯤꯁ ꯌꯥꯁꯃꯤꯟ ꯑꯍꯃꯦꯗꯇ ꯄ꯭ꯔꯦꯁꯤꯗꯦꯟꯁꯤꯌꯦꯜ ꯑꯦꯋꯥꯔꯗ ꯑꯁꯤ ꯈꯨꯠꯁꯤꯟꯅꯒꯅꯤ ꯍꯥꯏꯔꯤ꯫ ꯁꯥꯎꯗꯤ ꯑꯔꯕꯀꯤ ꯃꯐꯝ ꯈꯨꯗꯤꯡꯗ 79ꯁꯨꯕ ꯁꯥꯎꯗꯤ ꯅꯦꯁꯅꯦꯜ ꯗꯦ ꯄꯥꯡꯊꯣꯛꯈ꯭ꯔꯦ꯫ ꯃꯗꯤꯅꯥ ꯁꯍꯔꯗ ꯁꯤꯅꯦꯃꯥ ꯍꯣꯜ ꯍꯥꯡꯕꯒꯤ ꯑꯌꯥꯕ ꯄꯤꯈꯤꯕꯗ ꯃꯥꯂꯦꯝꯒꯤ ꯃꯐꯝ ꯀꯌꯥꯗꯒꯤ ꯈꯣꯏꯔꯥꯡ ꯈꯣꯏꯁꯥꯎꯅꯕ ꯐꯣꯡꯗꯣꯔꯛꯂꯤ ꯃꯨꯁꯂꯤꯝ ꯁ꯭ꯀꯣꯂꯔꯁꯤꯡꯅ꯫ ꯐꯤꯗꯕꯦꯛ ꯆꯦꯅꯦꯜꯅ ꯇꯥꯕꯤꯔꯤꯕꯁꯤꯡꯕꯨ